ꯀꯣꯡꯒ꯭ꯔꯦꯁ ꯄꯥꯔꯇꯤꯒꯤ ꯔꯤꯑꯣꯔꯒꯅꯥꯏꯖꯦꯁꯟ ꯑꯃꯁꯨꯡ ꯗꯤꯁꯇ꯭ꯔꯤꯛ ꯀꯣꯡꯒ꯭ꯔꯦꯁ ꯀꯃꯤꯇꯤꯒꯤ ꯑꯅꯧꯕ ꯄ꯭ꯔꯦꯁꯤꯗꯦꯟꯠ ꯈꯟꯅꯕꯒꯤ AICCꯅ ꯁꯤꯟꯗꯨꯅ ꯂꯩꯕꯥꯛ ꯁꯤꯟꯕ ꯊꯨꯡꯅ ꯆꯠꯊꯔꯤꯕ ꯀꯦꯝꯄꯦꯟ ꯁꯪꯒꯊꯥꯟ ꯁ꯭ꯔꯤꯖꯥꯟ ꯑꯚꯤꯌꯥꯟ ꯊꯧꯕꯥꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝ ꯑꯍꯨꯝꯗ, ꯍꯥꯏꯕꯗꯤ ꯂꯤꯂꯣꯡ, ꯋꯥꯡꯈꯦꯝ ꯑꯃꯗꯤ ꯊꯧꯕꯥꯜꯗꯁꯨ ꯄꯥꯡꯊꯣꯛꯈ꯭ꯔꯦ꯫ ꯂꯤꯂꯣꯡ ꯕ꯭ꯂꯣꯛ ꯀꯣꯡꯒ꯭ꯔꯦꯁ ꯀꯃꯤꯇꯤ, ꯋꯥꯡꯈꯦꯝ ꯕ꯭ꯂꯣꯛ ꯀꯣꯡꯒ꯭ꯔꯦꯁ ꯀꯃꯤꯇꯤ ꯑꯃꯗꯤ ꯊꯧꯕꯥꯜ ꯕ꯭ꯂꯣꯛ ꯀꯣꯡꯒ꯭ꯔꯦꯁ ꯀꯃꯤꯇꯤꯅ ꯁꯤꯟꯗꯨꯅ ꯃꯁꯥ ꯃꯁꯥꯒꯤ ꯕ꯭ꯂꯣꯛ ꯑꯣꯐꯤꯁꯇ ꯄꯥꯡꯊꯣꯛꯄ ꯁꯪꯒꯊꯥꯟ ꯁ꯭ꯔꯤꯖꯥꯟ ꯑꯚꯤꯌꯥꯟ ꯀꯦꯝꯄꯦꯟ ꯑꯗꯨꯗ ꯊꯧꯔꯝ ꯑꯗꯨꯗ AICCꯒꯤ ꯑꯣꯕꯖꯥꯔꯚꯔ ꯑꯖꯣꯏ ꯀꯨꯃꯥꯔ ꯂꯂꯨꯁꯨ ꯁꯔꯨꯛ ꯌꯥꯈꯤ꯫ WBCCꯒꯤ ꯑꯣꯐꯤꯁꯇ ꯄꯥꯡꯊꯣꯛꯄ ꯊꯧꯔꯝ ꯑꯗꯨꯗ CLP leader K Meghachandra, ꯀꯛꯆꯤꯡ ꯀꯦꯟꯗ꯭ꯔꯒꯤ ꯑꯦꯛꯁ MLA Y Surchandra ꯁꯤꯡ, MPCC minority ꯁꯦꯜꯒꯤ ꯆꯦꯌꯔꯄꯔꯁꯟ MD ꯁꯀꯤꯔ ꯑꯍꯃꯗ, ꯁ꯭ꯄꯣꯔꯠꯁ ꯗꯤꯄꯥꯔꯠꯃꯦꯟꯠꯀꯤ ꯆꯦꯌꯔꯄꯔꯁꯟ W ꯔꯣꯖꯤꯠ, WBCCꯒꯤ ꯄ꯭ꯔꯦꯁꯤꯗꯦꯟꯠ ꯑꯜꯍꯥꯖ ꯀꯦꯔꯥꯃꯠ ꯑꯂꯤꯅ ꯄ꯭ꯔꯦꯁꯤꯗꯦꯟꯠ ꯃꯦꯝꯕꯔꯁꯤꯡ ꯑꯣꯏꯅ ꯁꯔꯨꯛ ꯌꯥꯈꯤ꯫ ꯉꯁꯤꯒꯤ ꯊꯧꯔꯝ ꯑꯗꯨꯗ AICCꯒꯤ ꯑꯣꯕꯖꯥꯔꯚꯔ ꯑꯖꯣꯏ ꯀꯨꯃꯥꯔ ꯂꯂꯨꯅ ꯍꯥꯏ, ꯁꯪꯒꯊꯥꯟ ꯁ꯭ꯔꯤꯖꯥꯟ ꯑꯚꯤꯌꯥꯟ ꯑꯁꯤ ꯀꯣꯡꯒ꯭ꯔꯦꯁꯀꯤ ꯂꯨꯆꯤꯡꯕ ꯑꯔꯖꯨꯟ ꯈꯥꯔꯒꯦ ꯑꯃꯁꯨꯡ ꯔꯥꯍꯨꯜ ꯒꯥꯟꯙꯤꯒꯤ ꯂꯨꯆꯤꯡ ꯃꯈꯥꯗ ꯂꯩꯕꯥꯛ ꯑꯁꯤꯒꯤ ꯗꯤꯁꯇ꯭ꯔꯤꯛ ꯈꯨꯗꯤꯡꯃꯛꯇ ꯄꯥꯔꯇꯤ ꯑꯁꯤꯒꯤ ꯑꯣꯔꯒꯅꯥꯏꯖꯦꯁꯟ ꯅꯧꯍꯧꯅ ꯁꯦꯝꯗꯣꯛꯇꯨꯅ ꯃꯄꯥꯡꯒꯜ ꯍꯦꯟꯅ ꯀꯟꯅꯕ ꯄꯥꯡꯊꯣꯛꯄ ꯀꯦꯝꯄꯦꯟ ꯑꯃꯅꯤ꯫ ꯗꯤꯁꯇ꯭ꯔꯤꯛ ꯗꯤꯁꯇ꯭ꯔꯤꯛꯁꯤꯡꯗꯒꯤ ꯅꯧꯅ ꯈꯜꯂꯕ ꯄ꯭ꯔꯦꯁꯤꯗꯦꯟꯠꯁꯤꯡ ꯄꯥꯔꯇꯤ ꯑꯁꯤꯒꯤ ꯅꯦꯁꯅꯦꯜ ꯄ꯭ꯔꯦꯁꯤꯗꯦꯟꯠꯒ ꯍꯛꯊꯦꯡꯅꯅ ꯎꯅꯗꯨꯅ ꯃꯤꯌꯥꯝꯅ ꯊꯦꯡꯅꯔꯤꯕ ꯈꯨꯗꯣꯡꯆꯥꯗꯕꯁꯤꯡꯒꯤ ꯃꯔꯝꯗ ꯋꯥꯔꯤ ꯁꯥꯕ ꯑꯃꯗꯤ ꯈꯨꯗꯣꯡꯆꯥꯕ ꯑꯗꯨ ꯍꯟꯗꯛꯇꯒꯤ ꯂꯩꯔꯒꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯄꯟꯕ ꯌꯥꯏ, ꯊꯧꯔꯝ ꯑꯗꯨꯒꯤ ꯁꯔꯨꯛ ꯑꯃ ꯑꯣꯏꯅ ꯗꯤꯁꯇ꯭ꯔꯤꯛ ꯄ꯭ꯔꯦꯁꯤꯗꯦꯟꯠ ꯈꯟꯕ ꯑꯁꯤꯒꯤ ꯃꯇꯥꯡꯗ ꯃꯤꯌꯥꯝꯒꯤ ꯃꯣꯠꯁꯤꯡ ꯑꯖꯣꯏ ꯀꯨꯃꯥꯔ ꯂꯂꯨꯅ ꯂꯧꯈꯤ꯫